ꯅꯨꯡꯊꯤꯜꯒꯤ ꯃꯇꯝꯁꯤꯗ ꯑꯃꯨꯖꯥꯎ ꯋꯥꯈꯜ ꯅꯨꯡꯉꯥꯏꯅ ꯊꯣꯏꯅꯨꯈꯣꯏꯗ ꯂꯥꯛꯂꯝꯃꯤ꯫ ꯊꯣꯡꯒꯥꯜꯗꯒꯤ ꯆꯪꯂꯛꯄꯗ ꯄꯤꯁꯛꯀ ꯊꯣꯏꯅꯨꯒꯅ ꯁꯨꯃꯥꯡꯗ ꯂꯥꯎꯅꯗꯨꯅ ꯂꯩꯔꯝꯃꯤ꯫ ꯄꯤꯁꯛ ꯃꯆꯥꯅꯨꯄꯤꯗ ꯆꯩꯔꯤ꯫ "ꯅꯠꯇꯦ, ꯅꯪꯅ ꯇꯧꯔꯝꯂꯤꯕꯁꯤꯕꯨ ꯀꯔꯤꯅꯣ ꯍꯥꯏꯕꯅꯤꯗ? ꯏꯃꯥꯒꯤ ꯏꯕꯦꯝꯃ, ꯅꯄꯥꯒ ꯍꯦꯛ ꯄꯣꯛꯃꯤꯟꯅꯔꯤꯕ ꯅꯅꯦꯗꯨꯗ ꯅꯪꯅ ꯌꯨꯝꯁꯤꯗ ꯆꯪꯂꯛꯀꯅꯨ ꯍꯥꯏꯔꯝꯃꯤ ꯍꯥꯏꯔꯤꯕꯁꯤꯕꯨ ꯆꯨꯝꯕ꯭ꯔꯥ ꯍꯥꯏꯌꯨ?" ꯊꯣꯏꯅꯨ ꯁꯥꯎꯅ ꯈꯨꯝꯃꯛꯏ꯫ "ꯍꯥꯏꯌꯦ, ꯑꯩꯅ ꯆꯪꯂꯛꯀꯅꯨ ꯍꯥꯏꯗꯨꯅ ꯍꯥꯏꯔꯝꯂꯤꯕꯅꯤ꯫ ꯆꯪꯂꯛꯄꯁꯨ ꯌꯥꯔꯣꯏ, ꯑꯩꯅ ꯆꯪꯍꯜꯂꯣꯏ꯫" ꯄꯤꯁꯛ ꯃꯈ꯭ꯋꯥꯡ ꯃꯦꯠꯂꯒ ꯃꯥꯁꯨ ꯁꯥꯎꯅ ꯍꯥꯏꯔꯛꯂꯝꯃꯤ꯫ "ꯏꯁ, ꯀꯌꯥꯗ ꯉꯝꯂꯤꯕ ꯑꯉꯥꯡꯅꯣꯅꯦꯍꯦ? ꯅꯪꯅ ꯇꯧꯔꯤꯕꯁꯦ ꯅꯄꯥꯅ ꯈꯪꯂꯛꯂꯕꯗꯤ ꯅꯪ ꯁꯣꯏꯗꯅ ꯍꯥꯠꯄꯤꯔꯅꯤꯅꯦ꯫ ꯅꯠꯇꯦ, ꯅꯪꯅ ꯅꯅꯦꯗ ꯁꯥꯎꯔꯤꯕꯒꯤ ꯃꯔꯝꯗꯨꯁꯨ ꯃꯔꯝ ꯌꯥꯝ ꯆꯥꯗꯦ꯫ ꯅꯪꯅ ꯅꯤꯄꯥ ꯐꯥꯕ ꯐꯪꯍꯧꯗ꯭ꯔꯒ ꯅꯅꯦꯗ ꯇꯥꯏꯅꯔꯤꯕꯅꯤꯅꯦ ꯍꯥ? ꯃꯗꯨ ꯀꯔꯤꯒꯤꯅꯣ? ꯇꯧꯅꯨ, ꯇꯧꯅꯨ, ꯇꯧꯅꯨꯀꯣ꯫ ꯅꯪ ꯍꯧꯖꯤꯛꯃꯛ ꯆꯠꯇꯨꯅ ꯅꯅꯦꯗ ꯂꯥꯜꯂꯦ ꯍꯥꯏꯖꯔꯨꯆꯣ꯫" ꯊꯣꯏꯅꯨ ꯃꯃꯥꯅ ꯋꯥꯔꯤ ꯈꯪꯂꯝꯂꯕꯗꯨꯗ ꯍꯦꯟꯅ ꯇꯝꯐꯥꯕꯨ ꯁꯥꯎꯅꯤꯡꯈ꯭ꯔꯦ꯫ ꯊꯣꯏꯅꯨꯅ, "ꯏꯁ, ꯑꯩꯗꯤ ꯀꯩꯗꯧꯕꯒꯤ ꯂꯥꯜꯂꯦ ꯍꯥꯏꯖꯗꯣꯏꯕ? ꯁꯨꯡꯍꯥꯏ ꯍꯦꯛ ꯍꯥꯏꯔꯣꯏ꯫" ꯑꯃꯨꯖꯥꯎꯁꯨ ꯇꯟꯖꯥ ꯃꯦꯟꯗꯥ ꯆꯥꯗꯈꯩ ꯊꯣꯏꯅꯨꯒꯤ ꯃꯅꯥꯛꯇ ꯆꯪꯂꯛꯂꯒ ꯉꯥꯗꯨ ꯄꯤꯔꯝꯃꯤ꯫ ꯑꯃꯨꯖꯥꯎ ꯃꯌꯥ ꯏꯍꯤ ꯍꯤꯒꯠꯈꯩ ꯅꯣꯛꯂꯒ ꯑꯁꯨꯝꯅ ꯍꯥꯏꯔꯛꯏ, "ꯊꯣꯏꯅꯨ, ꯁꯦ, ꯉꯥꯁꯦ ꯑꯩꯅ ꯐꯥꯔꯛꯄꯅꯦꯕꯀꯣ, ꯍꯣꯔꯦꯟ ꯊꯣꯡꯂꯒ ꯆꯥꯎꯀꯣ꯫" ꯄꯤꯁꯛꯇꯤ ꯏꯉꯛ ꯉꯛꯅ ꯑꯃꯨꯖꯥꯎꯗ ꯌꯦꯡꯂꯒ ꯂꯩ꯫ ꯊꯣꯏꯅꯨꯗꯤ ꯃꯩ ꯍꯧꯔꯤꯕꯅꯤ꯫ ꯑꯃꯨꯖꯥꯎꯅ ꯃꯉꯣꯟꯗ ꯅꯍꯥꯟ ꯊꯤ ꯇꯩꯁꯜꯂꯝꯕꯒꯤ ꯁꯥꯎꯅꯤꯡꯂꯤꯕꯅꯤ꯫ ꯊꯣꯏꯅꯨ ꯍꯣꯏ ꯃꯥꯏ ꯍꯥꯏꯗ ꯑꯃꯨꯖꯥꯎꯒꯤ ꯃꯈꯨꯠꯇꯒꯤ ꯉꯥꯗꯨ ꯇꯥꯞ ꯂꯧꯔꯒ ꯁꯨꯃꯥꯡꯗꯨꯗ ꯈꯪꯂꯪ ꯂꯪꯊꯣꯛꯏ꯫ ꯄꯤꯁꯛ ꯃꯆꯥꯅꯨꯄꯤꯒꯤ ꯃꯑꯣꯡꯗꯨꯗ ꯁꯥꯎꯁꯨ ꯁꯥꯎꯅꯤꯡ, ꯉꯛꯁꯨ ꯉꯛ, ꯇꯨꯃꯤꯟꯅ ꯃꯆꯥꯅꯨꯄꯤꯗ ꯌꯦꯡꯂꯒ ꯂꯩ꯫ ꯑꯃꯨꯖꯥꯎꯗꯤ ꯀꯝꯗꯧꯔꯤ? ꯃꯥꯁꯨ ꯁꯥꯎꯅꯤꯡꯕꯅ ꯂꯣꯏꯔꯤ꯫ ꯃꯍꯥꯛꯅ ꯋꯥꯅ ꯐꯥꯔꯛꯂꯒ ꯊꯣꯏꯅꯨꯅ ꯇꯧꯔꯛꯂꯤꯕ ꯃꯑꯣꯡꯁꯤꯗ ꯁꯥꯎꯅ ꯊꯣꯏꯅꯨꯕꯨ ꯆꯩꯔꯛꯏ꯫ "ꯊꯣꯏꯅꯨ, ꯊꯣꯏꯅꯨ ꯍꯥꯏꯕꯤ, ꯂꯤꯟ ꯈꯔꯧ ꯃꯥꯟꯕꯤ, ꯅꯪꯅ ꯇꯧꯔꯤꯕꯁꯤ ꯀꯔꯤꯅꯣ ꯍꯥ? ꯑꯩꯅ ꯄꯥꯝꯂꯤ ꯃꯇꯤꯛ ꯅꯪ ꯌꯥꯝꯅ ꯆꯥꯎꯊꯣꯛꯏꯅꯦ ꯍꯥ? ꯉꯥꯁꯦ ꯑꯩꯅ ꯌꯥꯝꯅ ꯋꯥꯅ ꯐꯥꯔꯛꯂꯤꯕꯅꯤ꯫ ꯑꯗꯨꯒ ꯅꯪꯅ, ꯑꯩ ꯋꯥ ꯃꯈꯥ ꯌꯥꯝ ꯇꯥꯅꯤꯡꯗꯦ꯫" ꯊꯣꯏꯅꯨꯁꯨ ꯃꯩꯗ ꯅꯦꯠꯂꯒ ꯈꯨꯝꯂꯛꯏ꯫ "ꯌꯥ ꯆꯔꯣꯡ, ꯅꯪꯉꯣꯟꯗ ꯑꯩꯅ ꯉꯥ ꯆꯥꯅꯤꯡꯉꯤ, ꯉꯥ ꯊꯤꯜꯂꯛꯎ ꯀꯥꯏꯅ ꯍꯥꯏꯈꯤꯕ꯭ꯔꯣ? ꯅꯊꯧ ꯂꯩꯇꯦ, ꯆꯠꯂꯨ꯫ ꯅꯪꯕꯨ ꯀꯅꯥꯅ ꯉꯥ ꯊꯤꯜꯂꯛꯎ ꯍꯥꯏꯒꯦꯅꯦ? ꯉꯔꯥꯡꯁꯨ ꯅꯪꯅ ꯑꯩꯒꯤ ꯈꯨꯠꯇ ꯊꯤ ꯇꯩꯁꯤꯜꯂꯝꯕ ꯅꯠꯇ꯭ꯔꯣ? ꯂꯨꯗꯕ ꯅꯪ, ꯌꯥꯝꯅ ꯊꯨꯅ ꯆꯠꯍꯧꯔꯣ꯫ ꯁ꯭ꯋꯥꯏꯗ ꯀꯨꯏꯅ ꯂꯩꯔꯕꯗꯤ ꯑꯄꯥꯏ ꯄꯣꯠꯅ ꯍꯥꯟꯅ ꯊꯣꯝꯗꯨꯅ ꯍꯥꯠꯄ ꯇꯥꯔꯦ ꯅꯪ꯫" ꯑꯃꯨꯖꯥꯎ ꯏꯀꯥꯏꯕꯒ ꯈꯪꯕ ꯅꯠꯇꯦ꯫ ꯊꯣꯏꯅꯨꯅ ꯉꯥꯡꯂꯤꯕ ꯃꯌꯥꯝ ꯑꯗꯨ ꯃꯅꯥꯗꯒ ꯍꯥꯞꯇꯦ꯫ ꯃꯥꯁꯨ ꯃꯆꯤꯜ ꯍꯦꯛꯇꯃꯛ ꯈꯨꯝꯂꯛꯏ꯫ "ꯑꯩꯈꯣꯏ ꯏꯃꯥ ꯏꯕꯦꯆꯥꯅ ꯑꯩꯕꯨ ꯄꯣꯛꯂꯤꯕꯁꯦ ꯅꯪꯅ ꯍꯥꯠꯅꯕ ꯅꯠꯇꯦ, ꯁꯛꯊꯤꯕꯤ꯫ ꯅꯌꯨꯝ ꯄꯥꯟꯕꯁꯨ ꯈꯪꯂꯣꯏꯗꯕꯗ ꯑꯩꯅ ꯂꯧꯕꯤꯒꯦ ꯍꯥꯏꯔꯤꯕꯁꯤꯗ ꯌꯥꯖꯍꯧꯀꯣ꯫ ꯅꯪꯁꯨ ꯅꯨꯄꯥ ꯐꯪꯕ, ꯑꯩꯁꯨ ꯅꯣꯏꯒꯤ ꯂꯟ ꯊꯨꯝ ꯃꯌꯥꯝꯁꯦ ꯈꯔꯗ ꯑꯣꯏꯔꯕꯁꯨ ꯐꯪꯗꯣꯏꯅꯤ꯫ ꯏꯕꯥꯅꯤ ꯀꯥꯟꯅꯕ ꯂꯧꯃꯤꯟꯅꯁꯤ ꯍꯥꯏꯕꯅꯤ ꯀꯩꯅꯣ꯫" ꯄꯤꯁꯛ ꯉꯥꯡꯅꯔꯤꯕꯁꯤꯡꯗꯨ ꯇꯥꯔꯒ ꯅꯣꯛꯂꯒ ꯑꯃꯨꯖꯥꯎꯗ ꯑꯣꯟꯁꯤꯜꯂꯛꯏ꯫ ꯃꯥꯗꯤ ꯍꯔꯥꯎꯈ꯭ꯔꯦ, ꯃꯆꯥꯅꯨꯄꯤ ꯄꯥꯝꯕ ꯅꯤꯄꯥ ꯑꯃ ꯂꯩꯔꯝꯕꯁꯤꯗ꯫ ꯄꯤꯁꯛꯅ, "ꯑꯃꯨꯖꯥꯎ, ꯅꯪꯒꯤꯁꯤꯕꯨ ꯁꯦꯡꯂꯕ꯭ꯔꯣ? ꯅꯠꯇꯦ, ꯑꯩꯈꯣꯏ ꯏꯕꯦꯝꯃꯁꯦ ꯇꯁꯦꯡꯅ ꯅꯪꯅ ꯂꯧꯒꯦ ꯈꯜꯂꯕ꯭ꯔꯥ ꯍꯥꯏꯕꯅꯤꯗ꯫ ꯅꯪꯅꯕꯨ ꯏꯆꯥꯅꯨꯄꯤꯁꯦ ꯂꯧꯕꯤꯒꯦ ꯍꯥꯏꯔꯕꯗꯤꯅꯦ, ꯂꯧ ꯄꯔꯤ 20 ꯅꯪꯒꯤ ꯏꯃꯥꯅ ꯄꯤꯗꯣꯏꯅꯤ꯫" ꯑꯃꯨꯖꯥꯎ ꯅꯣꯛꯂꯒ, "ꯍꯣꯏ ꯏꯃꯥ, ꯁꯦꯡꯉꯕꯅꯤ꯫ ꯑꯩꯈꯣꯏ ꯏꯃꯥꯅꯁꯨꯅꯦ, ꯊꯣꯏꯅꯨꯁꯤ ꯌꯥꯝꯅ ꯄꯥꯝꯖꯕꯅꯤ꯫ ꯉꯥꯁꯤꯁꯨ ꯊꯣꯏꯅꯨ ꯆꯥꯅꯕ ꯊꯤꯠꯂꯨꯆꯣ ꯍꯥꯏꯗꯨꯅ ꯑꯩꯅ ꯊꯤꯜꯂꯛꯏꯅꯤ꯫ ꯑꯗꯨꯒ ꯊꯣꯏꯅꯨ ꯍꯥꯏꯕꯤ ꯀ꯭ꯋꯥꯛ ꯃꯥꯟꯕꯤ, ꯃꯥꯅꯅꯦ, ꯉꯥꯒ ꯂꯣꯏꯅꯃꯛ ꯂꯪꯊꯣꯛꯏꯕꯁꯤꯅꯤ, ꯏꯅꯦꯝꯕꯣꯛ꯫" ꯂꯣꯏꯔꯦ, ꯃꯃꯥꯏꯗꯤ ꯐꯖꯅ ꯊꯥꯔꯦ꯫ ꯑꯃꯨꯖꯥꯎ ꯍꯥꯏꯕꯁꯤꯁꯨ ꯃꯅꯦꯝꯕꯣꯛꯀ ꯌꯧꯈ꯭ꯔꯦ꯫ ꯄꯤꯁꯛ ꯅꯣꯛꯂꯒ, "ꯍꯩꯃꯥ, ꯑꯗꯨꯛ ꯄꯥꯝꯖꯔꯗꯤ ꯅꯃꯥ ꯊꯥꯔꯛꯂꯒ ꯍꯥꯏꯕ ꯂꯥꯛꯍꯜꯂꯣꯗꯅ꯫" ꯑꯃꯨꯖꯥꯎꯅ ꯈꯨꯝꯒꯦ ꯇꯧꯕꯒ ꯊꯣꯏꯅꯨꯅ ꯁꯞꯇ꯭ꯔ ꯑꯃꯒ ꯂꯣꯏꯅꯅ ꯈꯪꯂꯥꯎ ꯂꯥꯎꯔꯛꯏ, "ꯏꯃꯥꯁꯨ ꯉꯁꯤ ꯑꯩꯒꯤ ꯈꯨꯠꯇ ꯁꯤꯕ ꯁꯣꯏꯔꯣꯏꯀꯣ꯫" ꯑꯃꯨꯖꯥꯎꯗ ꯑꯃꯨꯛ ꯑꯣꯟꯁꯤꯟꯅ ꯂꯥꯎꯔꯛꯏ, "ꯍꯦ ꯀꯥꯊꯤ, ꯅꯪ ꯆꯠꯂꯨ, ꯅꯪ ꯆꯠꯂꯨ ꯍꯥꯏꯔꯒ ꯍꯧꯖꯤꯛ ꯐꯥꯎꯕ ꯀꯩꯗꯧꯔꯤꯒꯦ? ꯅꯨꯡꯉꯥꯏꯅꯤ ꯅꯪ, ꯅꯪ ꯉꯁꯤ ꯂꯩꯔꯝꯃꯨꯀꯣ, ꯊꯕꯛ ꯇꯧꯒꯦ꯫ ꯊꯣꯏꯅꯨ ꯑꯩꯒꯤ ꯏꯇꯤꯛ ꯈꯪꯍꯟꯒꯦꯗꯅ꯫" ꯊꯣꯏꯅꯨ ꯁꯨꯃꯥꯡꯗ ꯂꯦꯞꯂꯝꯕꯗꯒꯤ ꯃꯈꯣꯡꯗꯣ ꯇꯥꯐꯤꯡ ꯇꯥꯐꯤꯡ ꯊꯥꯡꯂꯒ ꯏꯃꯨꯡꯗ ꯆꯪꯈꯤ꯫ ꯑꯅꯤꯗꯨꯗꯤ ꯊꯣꯏꯅꯨꯅ ꯆꯪꯈꯤꯕꯁꯨ ꯊꯋꯥ ꯁꯥꯗꯅ ꯋꯥꯔꯤ ꯃꯈꯥ ꯆꯠꯊꯍꯧꯔꯤ꯫ ꯉꯥꯏꯍꯥꯛ ꯂꯩꯕꯒ ꯊꯣꯏꯅꯨ ꯃꯈꯨꯠꯇ ꯊꯥꯡ ꯑꯃ ꯄꯥꯏꯗꯨꯅ ꯏꯃꯨꯡꯗꯒꯤ ꯂꯥꯎꯗꯨꯅ ꯆꯦꯟꯊꯣꯔꯛꯏ꯫ "ꯑꯃꯨꯖꯥꯎ ꯌꯥꯅ ꯉꯝꯕ ꯅꯪ ꯂꯩꯔꯝꯃꯨ ꯈꯪꯉꯤꯗꯅ꯫ ꯑꯩꯅ ꯄꯥꯏꯔꯤꯕ ꯊꯥꯡꯁꯤꯅ ꯃꯀꯛ ꯃꯀꯛ ꯀꯛꯂꯒ ꯍꯥꯠꯇꯣꯛꯂꯒꯦ ꯂꯩꯔꯝꯃꯨ꯫" ꯑꯃꯨꯖꯥꯎ ꯄꯤꯁꯛꯀ ꯋꯥꯔꯤ ꯁꯥꯟꯅꯔꯝꯕꯗꯨ ꯊꯣꯏꯅꯨꯅ ꯏꯃꯨꯡꯗꯒꯤ ꯊꯥꯡ ꯄꯥꯏꯔꯒ ꯆꯦꯟꯊꯣꯔꯛꯄꯗꯨꯗ ꯃꯃꯤꯠ ꯃꯅꯥ ꯂꯥꯎꯊꯣꯛ ꯈꯪꯂꯥꯎ ꯂꯥꯎꯗꯨꯅ ꯊꯣꯡꯒꯥꯜ ꯇꯝꯅ ꯆꯦꯟꯊꯣꯛꯈꯤꯔꯝꯃꯤ꯫ "ꯍꯣꯏ ꯏꯃꯥ, ꯀꯔꯤ ꯅꯨꯄꯤꯅꯣ ꯁꯤꯕꯨ? ꯑꯩꯕꯨ ꯃꯥ ꯂꯧꯒꯦ ꯈꯜꯂꯤꯕꯁꯤ ꯏꯁꯥꯅ ꯏꯁꯥꯒꯤ ꯏꯃꯪ ꯊꯤꯖꯕꯒ ꯆꯞ ꯃꯥꯟꯅꯔꯦ꯫ ꯍꯣꯏ ꯏꯃꯥ, ꯅꯆꯥ ꯑꯩ ꯁꯤꯕꯒ ꯉꯝꯈꯤꯔꯣꯏ꯫ ꯑꯩꯕꯨ ꯑꯃꯨꯛꯇ ꯃꯁꯤꯒꯤ ꯍꯧꯗꯣꯡ ꯑꯃꯨꯕꯤ ꯃꯥꯟꯕꯤꯁꯤꯗꯒꯤ ꯀꯟꯕꯤꯌꯨ꯫" ꯀꯟꯅ ꯀꯟꯅ ꯍꯦꯛꯇ ꯄ꯭ꯔꯣꯛ ꯁꯣꯟꯕꯒꯨꯝ ꯂꯥꯎ ꯂꯥꯎꯗꯨꯅ ꯃꯌꯨꯝ ꯆꯦꯟꯈ꯭ꯔꯦ꯫ ꯄꯤꯁꯛ ꯃꯆꯥꯅꯨꯄꯤꯗ ꯑꯣꯟꯁꯤꯟꯗꯨꯅ ꯁꯥꯎꯅ ꯆꯩꯔꯛꯏ, "ꯀꯔꯤꯅꯣ ꯅꯪꯅ ꯇꯧꯔꯤꯕꯁꯤꯕꯣ? ꯏꯕꯦꯝꯃ, ꯅꯪ ꯅꯤꯄꯥ ꯐꯪꯂꯣꯏꯀꯣ꯫ ꯊꯤꯔꯤꯕ ꯁꯛꯇꯨꯒ ꯑꯃꯨꯖꯥꯎꯅ ꯂꯧꯕꯤꯒꯦ ꯍꯥꯏꯔꯤꯕꯁꯤꯗ ꯍꯔꯥꯎ ꯍꯔꯥꯎ ꯋꯥꯔꯤ ꯋꯥꯇꯥꯏ ꯇꯧꯒꯦꯗꯤ ꯍꯥꯏꯗꯦ꯫" ꯄꯤꯁꯛ ꯋꯥ ꯃꯈꯥ ꯇꯥꯕꯒ ꯅꯪꯗꯦ ꯊꯣꯏꯅꯨ ꯃꯃꯥꯗ ꯑꯣꯟꯁꯤꯟ ꯁꯥꯎꯅ ꯍꯥꯏꯔꯛꯏ, "ꯑꯩꯅ ꯄꯥꯏꯔꯤꯕ ꯊꯥꯡꯁꯦ ꯂꯩꯇꯦꯡꯒꯤ ꯄꯥꯏꯕ ꯅꯠꯇꯦ꯫ ꯏꯃꯥ, ꯅꯪꯁꯨ ꯑꯩ ꯌꯥꯝ ꯇꯥꯅꯤꯡꯗ꯭ꯔꯦꯀꯣ꯫ ꯆꯪꯉꯣ, ꯏꯃꯨꯡꯗ ꯌꯥꯝꯅ ꯊꯨꯅ ꯆꯪꯈ꯭ꯔꯣ꯫" ꯄꯤꯁꯛ ꯃꯊꯕꯥꯛ ꯌꯩꯗꯨꯅ ꯏꯃꯨꯡꯗ ꯆꯪꯈꯤꯔꯝꯃꯤ꯫ ꯊꯣꯏꯅꯨꯒꯤ ꯃꯑꯣꯡꯗꯨꯗ ꯀꯤꯁꯨ ꯀꯤ, ꯑꯗꯨꯅ ꯃꯍꯥꯛ ꯋꯥ ꯃꯈꯥ ꯇꯥꯔꯝꯗ꯭ꯔꯤ꯫ ꯁꯣꯝꯗꯅ ꯃꯦꯃꯥ ꯅꯤꯡꯊꯧꯔꯦꯜ ꯎꯅꯕ ꯆꯠꯂꯨꯕꯗꯨ ꯃꯥꯏ ꯄꯥꯛꯂꯛꯇ꯭ꯔꯤ꯫ ꯃꯍꯥꯛꯅ ꯅꯤꯡꯊꯧꯔꯦꯜꯒꯤ ꯌꯨꯝ ꯆꯠꯂꯨꯕꯗ ꯅꯤꯡꯊꯧꯔꯦꯜꯗꯤ ꯁꯪꯁꯥꯔ ꯑꯁꯤꯕꯨ ꯊꯥꯗꯣꯛꯇꯨꯅ ꯂꯩꯔꯝꯂꯤ꯫ ꯃꯦꯃꯥ ꯃꯊꯥ ꯁꯥꯅ ꯃꯌꯨꯝꯗ ꯍꯜꯂꯛꯂꯝꯃꯤ꯫ ꯃꯥꯅ ꯃꯌꯨꯝꯗ ꯍꯜꯂꯛꯄꯗꯨ ꯃꯝꯂꯤ ꯃꯝꯂꯤ ꯇꯧꯔꯕꯅꯤ꯫ ꯂꯩꯈꯝꯁꯨ ꯃꯥꯡꯒꯣꯜꯗ ꯊꯥꯎꯃꯩ ꯑꯃ ꯄꯥꯏꯗꯨꯅ ꯃꯕꯣꯛꯄꯨ ꯍꯜꯂꯛꯄ ꯉꯥꯏꯔꯝꯕꯅꯤ꯫ ꯃꯦꯃꯥꯅ, "ꯏꯃꯨꯡꯗ ꯏꯔꯦꯟꯖꯅ ꯂꯩꯔꯝꯕ ꯌꯥꯗ꯭ꯔꯣ?" ꯂꯩꯈꯝꯅ, "ꯑꯕꯣꯛ, ꯍꯧꯖꯤꯛꯇ ꯉꯥꯏꯔꯤꯕ ꯊꯣꯛꯂꯛꯄꯁꯤꯁꯨ, ꯑꯕꯣꯛ ꯍꯜꯂꯛꯄ ꯉꯥꯏꯔꯝꯕꯅꯤ꯫ ꯀꯃꯥꯏꯅ ꯇꯧꯔꯒꯦ, ꯃꯥꯏꯕ ꯍꯥꯏꯕꯗꯨꯕꯨ ꯎꯅꯔꯛꯂꯕ꯭ꯔꯣ?" ꯃꯦꯃꯥꯅ, "ꯏꯃꯨꯡꯗ ꯑꯣꯏꯅ ꯁꯥꯔꯁꯤ, ꯂꯥꯛꯑꯣ, ꯂꯥꯛꯑꯣ, ꯆꯪꯂꯁꯤ꯫ ꯃꯇꯝꯁꯤ ꯊꯦꯡꯂꯦ, ꯃꯄꯥꯟꯗ ꯀꯨꯏꯅ ꯂꯩꯕ ꯑꯐꯕ ꯑꯣꯏꯔꯣꯏ, ꯆꯪꯂꯁꯤ꯫" ꯃꯁꯨ ꯃꯕꯦꯜ ꯑꯅꯤ ꯑꯗꯨꯁꯨ ꯏꯃꯨꯡꯗ ꯆꯪꯃꯤꯟꯅꯔꯛꯂꯝꯃꯤ꯫ ꯂꯩꯈꯝꯅ, "ꯀꯩꯕꯨ ꯍꯥꯏꯔꯛꯂꯒꯦ ꯑꯕꯣꯛ? ꯌꯦꯡꯕꯤꯒꯦ ꯍꯥꯏꯔꯛꯄ꯭ꯔꯣ?" ꯃꯦꯃꯥ ꯏꯇꯨꯛ ꯇꯨꯛꯊꯅ, "ꯑꯕꯣꯛꯀꯤ ꯂꯩꯈꯝ, ꯉꯁꯤ ꯆꯠꯂꯨꯕ ꯊꯕꯛꯁꯦ ꯃꯥꯏ ꯄꯥꯛꯇ꯭ꯔꯦ꯫ ꯑꯃꯥꯏꯕ ꯅꯤꯡꯊꯧꯔꯦꯜꯗꯣ ꯁꯪꯁꯥꯔꯁꯤꯗ ꯂꯩꯔꯝꯗ꯭ꯔꯦ꯫" ꯂꯩꯈꯝ ꯊꯋꯥꯏ ꯋꯥꯅ ꯈꯨꯝꯃꯛꯏ, "ꯑꯁ, ꯀꯃꯥꯏꯅ ꯇꯧꯅꯤ ꯑꯗꯨꯗꯤ ꯑꯕꯣꯛ?" ꯃꯦꯃꯥ ꯃꯁꯨ ꯅꯨꯄꯤꯅꯤ ꯃꯤꯄꯥꯏꯕ ꯃꯇꯧꯗꯨ ꯎꯔꯒ ꯃꯁꯨꯕꯨ ꯊꯦꯝꯖꯤꯟꯕꯤꯔꯛꯏ꯫ "ꯍꯥ, ꯑꯇꯣꯞꯄ ꯃꯥꯏꯕ ꯑꯍꯩꯕ ꯑꯃ ꯑꯕꯣꯛꯅ ꯁꯣꯏꯗꯅ ꯊꯤꯒꯅꯤ꯫ ꯏꯁꯨ ꯀꯔꯤꯁꯨ ꯋꯥꯔꯨꯅꯨ꯫" ꯂꯩꯈꯝ ꯃꯕꯣꯛꯀꯤ ꯋꯥꯗꯨꯅ ꯋꯥꯈꯜ ꯈꯔꯗꯤ ꯌꯥꯡꯉꯝꯃꯤ꯫ ꯃꯦꯃꯥꯅ, "ꯍꯥ, ꯅꯪꯕꯨ ꯆꯥꯛꯀ ꯊꯣꯡꯂꯕ꯭ꯔꯣ? ꯊꯣꯡꯗ꯭ꯔꯕꯗꯤꯅꯦ, ꯊꯣꯡꯅꯕ ꯇꯧꯔꯨꯔꯁꯤ ꯂꯥꯛꯑꯣ꯫ ꯑꯕꯣꯛ ꯑꯦꯟꯁꯥꯡ ꯁꯦꯝꯕꯤꯔꯛꯀꯦ꯫" ꯂꯩꯈꯝꯅ, "ꯆꯥꯛꯇꯤ ꯉꯟꯇꯥꯅ ꯂꯣꯏꯔꯕꯅꯤ꯫ ꯑꯩꯁꯨ ꯃꯤꯒꯤ ꯐꯅꯦꯛ ꯃꯄꯥꯜꯁꯦ ꯉꯁꯤ ꯂꯣꯏꯁꯤꯟꯗꯕ ꯌꯥꯗꯦ꯫ ꯍꯌꯦꯡ ꯂꯧꯒꯦ ꯍꯥꯏꯔꯝꯕꯅꯤ꯫ ꯑꯌꯨꯛ ꯅꯨꯡꯊꯤꯜꯗꯗꯤ ꯐꯤ ꯁꯥꯕꯅꯤꯅ ꯁꯪꯗꯦ꯫ ꯅꯨꯃꯤꯗꯥꯡꯁꯤꯗ ꯆꯥꯛ ꯉꯟꯅ ꯆꯥꯊꯣꯛꯂꯒ ꯂꯣꯏꯁꯤꯜꯂꯒꯦ ꯍꯥꯏꯗꯅ ꯉꯟꯇꯥꯅ ꯊꯣꯡꯗꯣꯛꯂꯕꯅꯤ ꯑꯕꯣꯛ꯫" ꯃꯦꯝꯃꯅ, "ꯐꯔꯦ ꯐꯔꯦ, ꯑꯗꯨꯗꯤ ꯆꯥꯛꯇꯣ ꯊꯤꯔꯝꯂꯣ꯫ ꯑꯕꯣꯛꯁꯨꯅꯦ ꯐꯤꯁꯤ ꯍꯣꯡꯂꯒ ꯆꯪꯂꯛꯂꯒꯦ꯫" ꯂꯩꯈꯝꯁꯨ ꯆꯥꯛꯈꯨꯝꯗ ꯆꯪꯂꯛꯂꯒ ꯆꯥꯛ ꯊꯤꯔꯤ꯫ ꯃꯦꯝꯃꯁꯨ ꯆꯪꯂꯛꯂꯒ ꯃꯁꯨ ꯃꯕꯦꯜ ꯑꯅꯤꯗꯨ ꯆꯥꯛꯂꯨꯛ ꯃꯃꯥꯡꯗ ꯐꯝꯊꯕꯗ ꯉꯥꯏꯔꯤ꯫ ꯃꯃꯥꯡ ꯊꯣꯡꯗꯨ ꯁꯥꯐꯨ ꯀꯟꯕ ꯑꯃꯒ ꯂꯣꯏꯅꯅ ꯈꯪꯍꯥꯡ ꯍꯥꯡꯗꯣꯔꯛꯈꯤ꯫ ꯂꯩꯈꯝ ꯈꯪꯄ꯭ꯔꯦꯛ ꯈꯪꯅ ꯃꯕꯣꯛꯀꯤ ꯃꯔꯨꯝꯗ ꯊꯩꯖꯤꯜꯂꯤ꯫ ꯃꯦꯝꯃ ꯏꯄꯥ ꯄꯥꯈꯠꯅ ꯍꯥꯏꯔꯛꯏ, "ꯍꯩꯃꯥ, ꯑꯩꯗꯤ ꯊꯣꯡꯁꯦ ꯂꯣꯟꯕ ꯀꯥꯎꯔꯝꯂꯦꯗꯅ꯫ ꯅꯪ ꯁꯤꯗ ꯂꯦꯡꯗꯅ ꯂꯩꯔꯝꯃꯨ꯫ ꯑꯕꯣꯛ ꯊꯣꯡꯁꯦ ꯑꯃꯨꯛꯇ ꯂꯣꯜꯂꯨꯈꯤꯒꯦꯀꯣ꯫" ꯃꯦꯝꯃ ꯃꯃꯥꯡ ꯊꯣꯡ ꯑꯗꯣꯝꯗ ꯂꯥꯛꯂꯒ ꯊꯣꯡꯗꯣ ꯂꯣꯟꯒꯦ ꯇꯧꯏ꯫ ꯑꯗꯨꯕꯨ ꯄꯥꯛꯅ ꯉꯝꯗꯦ꯫ ꯅꯨꯡꯁꯤꯠ ꯑꯗꯨ ꯀꯟꯅ ꯊꯣꯡ ꯑꯗꯣꯝꯗ ꯁꯤꯠꯆꯤꯜꯂꯛꯄꯅ ꯃꯦꯝꯃ ꯉꯥꯏꯍꯥꯛ ꯃꯍꯥꯛꯁꯨ ꯃꯃꯤꯠ ꯑꯗꯨ ꯄꯥꯡꯕ ꯉꯝꯗ ꯂꯩ꯫ ꯑꯁꯨꯝꯅ ꯂꯩꯔꯤꯉꯩ ꯃꯥꯒꯤ ꯅꯥꯀꯣꯡ ꯃꯌꯥꯗ ꯈꯣꯟꯖꯦꯜ ꯑꯃꯅ ꯀꯔꯦꯝꯅꯅ ꯍꯥꯏꯔꯛꯂꯝꯃꯤ, "ꯍꯅꯨꯕꯤ, ꯅꯪ ꯉꯁꯤ ꯍꯥꯏꯕ ꯅꯨꯃꯤꯠꯁꯤꯗꯒꯤ ꯅꯈꯨꯠ ꯊꯦꯛꯇꯨꯅ ꯅꯨꯃꯤꯠ ꯃꯁꯤꯡ ꯄꯥꯕ ꯍꯧꯔꯣ꯫ ꯑꯩꯅ ꯏꯃꯨꯡꯁꯤꯗ ꯂꯩꯔꯤꯕ ꯅꯁꯨ ꯅꯕꯦꯟꯕꯨ ꯁꯣꯏꯗꯅ ꯍꯥꯠꯂꯒꯗꯕꯅꯤ꯫ ꯅꯪꯅ ꯑꯩꯕꯨ ꯃꯥꯡꯍꯟꯅꯕ ꯍꯣꯠꯅꯔꯤꯕ ꯄꯨꯝꯕ ꯑꯔꯦꯝꯕꯅꯤ꯫ ꯃꯃꯥꯡꯊꯛꯇ ꯅꯪꯒ ꯅꯤꯡꯊꯧꯔꯦꯜ ꯍꯥꯏꯕ ꯃꯥꯏꯕꯗꯨꯒꯅ ꯑꯩꯕꯨ ꯆꯍꯤ ꯀꯌꯥ ꯅꯝꯁꯤꯟꯗꯨꯅ ꯊꯝꯕꯒꯤ ꯂꯃꯟ ꯑꯩꯅ ꯈꯨꯝꯕ ꯍꯧꯈ꯭ꯔꯕꯅꯤ꯫ ꯅꯤꯡꯊꯧꯔꯦꯜ ꯑꯩꯅ ꯍꯥꯠꯄꯅꯤ, ꯃꯈꯧꯔꯤ ꯆꯔꯝ ꯑꯩꯅ ꯃꯦꯠꯂꯒ ꯍꯥꯠꯄꯅꯤ꯫" ꯁꯤ ꯍꯥꯏꯔꯒ ꯅꯣꯛꯂꯒ ꯑꯃꯨꯛꯁꯨ ꯃꯈꯥ ꯇꯥꯔꯛꯏ, "ꯍꯧꯖꯤꯛꯇꯤ ꯅꯪꯕꯨꯁꯨ ꯑꯩꯅ ꯍꯥꯠꯀꯅꯤ, ꯑꯗꯨꯒ ꯂꯩꯈꯝꯁꯨ꯫" ꯃꯦꯝꯃ ꯄꯥꯡꯒꯜ ꯄꯨꯊꯣꯛꯇꯨꯅ ꯊꯣꯡꯗꯣ ꯈꯪꯊꯤꯟ ꯊꯤꯟꯖꯤꯜꯂꯤ꯫ ꯊꯣꯡ ꯊꯤꯟꯖꯤꯟꯈꯤꯕꯗꯒꯤ ꯇꯥꯔꯝꯕ ꯈꯣꯟꯖꯦꯜꯗꯨꯁꯨ ꯇꯥꯈꯤꯗ꯭ꯔꯦ꯫ ꯃꯦꯝꯃ ꯃꯁꯥꯗꯣ ꯅꯦꯅꯥ ꯇꯥꯅ ꯂꯩꯕ ꯌꯥꯗ꯭ꯔꯦ꯫ ꯍꯥꯏꯔꯝꯂꯤꯕ ꯃꯌꯥꯝ ꯑꯗꯨꯅ ꯄꯪꯀꯤꯗ ꯀꯤꯔꯦ꯫ ꯉꯥꯏꯍꯥꯛ ꯃꯪꯂꯒ ꯂꯩꯔꯕ ꯃꯇꯨꯡꯗ ꯆꯥꯛꯈꯨꯝꯗ ꯆꯪꯂꯛꯂꯒ ꯀꯔꯤꯁꯨ ꯇꯧꯗꯕꯒꯨꯝꯅ ꯃꯁꯨꯒ ꯆꯥꯛ ꯆꯥꯃꯤꯟꯅꯔꯤ꯫ ꯉꯁꯤꯒꯤ ꯅꯨꯃꯤꯗꯥꯡꯁꯤꯗꯤ ꯀꯔꯤꯁꯨ ꯇꯧꯔꯛꯈꯤꯗ꯭ꯔꯦ꯫ ꯂꯩꯈꯝ ꯃꯍꯥꯛꯁꯨ ꯋꯥꯏ ꯈꯔ ꯁꯪꯉꯤ, ꯃꯥꯁꯨ ꯐꯅꯦꯛ ꯂꯣꯟꯕ ꯂꯣꯏꯔꯒ ꯐꯃꯨꯡ ꯆꯪꯗꯨꯅ ꯇꯨꯝꯈꯤꯔꯝꯃꯤ꯫ ꯅꯨꯃꯤꯗꯥꯡꯒꯤ ꯃꯇꯝ ꯂꯣꯏꯈꯤꯗꯨꯅ ꯅꯣꯡꯁꯨ ꯉꯥꯜꯂꯛꯂꯤ꯫ ꯑꯌꯨꯛ ꯑꯗꯨ ꯏꯕꯦꯅꯨ ꯀꯣꯏꯔꯥꯡ ꯂꯥꯡꯏ꯫ ꯃꯄꯨꯔꯣꯏꯕꯅ ꯃꯥꯡꯒꯣꯟ ꯀꯥꯕ ꯆꯠꯅꯕ ꯂꯣꯏꯁꯤꯜꯂꯤꯕꯗꯨꯗ ꯑꯋꯥꯠ ꯑꯄꯥ ꯌꯦꯡꯁꯤꯜꯂꯤ꯫ ꯏꯕꯦꯅꯨꯅ, "ꯃꯣꯏ ꯄꯥꯕꯨꯡ, ꯂꯦꯡꯌꯥꯟꯅ ꯁꯣꯝꯗ ꯂꯩꯖꯔꯦ꯫" ꯆꯥꯎꯔꯦꯜ ꯇꯞꯅ ꯂꯧꯁꯤꯜꯂꯤ꯫ "ꯅꯆꯥꯅꯤꯄꯥꯗꯤ ꯍꯧꯒꯠꯈ꯭ꯔꯕ꯭ꯔꯥ?" ꯏꯕꯦꯅꯨꯅ, "ꯍꯧꯒꯠꯇ꯭ꯔꯤꯌꯦ꯫" ꯇꯥꯟꯖꯥꯗꯨꯅ ꯃꯄꯥꯜꯗꯒꯤ ꯃꯤ ꯀꯧꯔꯛꯄꯒꯤ ꯃꯈꯣꯜ ꯇꯥꯔꯛꯏ꯫ ꯏꯕꯦꯅꯨꯅ, "ꯃꯣꯏ ꯄꯥꯕꯨꯡ, ꯇꯥꯗ ꯈꯣꯏ ꯂꯥꯛꯅꯔꯕ ꯃꯥꯜꯂꯤ꯫ ꯂꯣꯏꯔꯕꯗꯤꯅꯦ, ꯃꯄꯥꯜꯗ ꯊꯣꯛꯄꯤꯔꯛꯂꯣ꯫ ꯑꯩ ꯊꯣꯛꯂꯝꯂꯒꯦ꯫" ꯏꯕꯦꯅꯨ ꯃꯄꯥꯜꯗ ꯊꯣꯛꯂꯛꯏ꯫ ꯃꯄꯥꯜꯗ ꯀꯣꯏꯖꯥꯝꯕꯒꯤ ꯃꯄꯥꯒ ꯑꯍꯜ ꯑꯃꯒ ꯂꯦꯞꯄꯒ ꯂꯩꯔꯝꯃꯤ꯫ ꯏꯕꯦꯅꯨ ꯅꯣꯛꯂꯒ, "ꯇꯥꯗ ꯈꯣꯏ ꯂꯥꯛꯄꯤꯔꯦ꯫ ꯂꯦꯡꯈꯠꯄꯤꯔꯛꯑꯣ ꯇꯥꯗ, ꯐꯤꯗꯥ ꯁꯣꯝꯗ ꯉꯥꯏꯍꯥꯛꯇ ꯂꯦꯡꯁꯤꯟꯁꯤ꯫" ꯀꯣꯏꯖꯥꯝꯕꯒꯤ ꯃꯄꯥꯅ, "ꯏꯆꯜ ꯏꯕꯦꯝꯃ, ꯏꯇꯥꯎꯗꯨꯕꯨ ꯂꯣꯏꯗ꯭ꯔꯤꯕ ꯖꯥꯠꯂꯥ? ꯑꯩꯈꯣꯏꯗꯤ ꯃꯍꯥꯛꯅ ꯈꯔ ꯉꯟꯅ ꯆꯠꯁꯤ ꯍꯥꯏꯕꯗꯨꯗ ꯉꯟꯇꯥꯅ ꯍꯦꯛꯇ ꯂꯥꯛꯂꯕꯅꯤ꯫ ꯐꯝꯕꯗꯤ ꯐꯝꯂꯔꯣꯏꯒꯦ, ꯃꯇꯝꯁꯦ ꯊꯦꯡꯈꯤꯅꯤꯅꯦ, ꯏꯇꯥꯎꯗꯣ ꯑꯃꯨꯛꯇ꯫" ꯍꯥꯏꯅꯔꯤꯉꯩ ꯆꯥꯎꯔꯦꯜꯁꯨ ꯏꯃꯨꯡꯗꯒꯤ ꯊꯣꯔꯛꯂꯦ꯫ ꯆꯥꯎꯔꯦꯜ ꯀꯣꯏꯖꯥꯝꯕꯒꯤ ꯃꯄꯥꯒ ꯂꯥꯛꯃꯤꯟꯅꯔꯤꯕ ꯑꯍꯜ ꯑꯗꯨꯗ ꯅꯣꯜꯂꯨꯛꯅ ꯍꯥꯏꯔꯛꯏ, "ꯈꯨꯔꯥ, ꯉꯟꯅ ꯂꯥꯛꯄꯤꯕꯁꯦ ꯌꯥꯝꯅ ꯅꯨꯡꯉꯥꯏꯖꯩ꯫" ꯀꯣꯏꯖꯥꯝꯕꯒꯤ ꯃꯄꯥꯅ, "ꯏꯇꯥꯎ, ꯊꯦꯡꯈꯤꯅꯕꯅꯤ, ꯆꯠꯅꯕ ꯇꯧꯁꯤꯗꯣ꯫" ꯑꯍꯜ ꯑꯍꯨꯝ ꯑꯗꯨꯁꯨ ꯂꯩꯈꯝꯒꯤ ꯃꯌꯨꯝ ꯇꯝꯅ ꯂꯥꯛꯂꯝꯃꯤ꯫ ꯁꯣꯝꯗꯅ ꯃꯦꯝꯃ ꯃꯌꯦꯛ ꯅꯥꯏꯕꯤ ꯑꯃ ꯁꯦꯠꯇꯨꯅ ꯃꯈꯣꯏꯒ ꯌꯨꯝꯂꯣꯟꯅꯕ ꯑꯍꯜ ꯅꯤꯄꯥ ꯑꯃꯒ ꯃꯥꯡꯒꯣꯜꯗ ꯐꯝꯂꯒ ꯃꯤ ꯂꯥꯛꯄ ꯉꯥꯏꯔꯤ꯫ ꯃꯁꯨ ꯅꯨꯄꯤꯁꯨ ꯉꯁꯤꯗꯤ ꯃꯤ ꯂꯥꯛꯇꯧꯔꯕꯅꯤ ꯁꯥꯗꯅ ꯐꯤ ꯑꯅꯥꯟꯕ ꯁꯦꯠꯍꯜꯂꯤ꯫ ꯂꯩꯈꯝ ꯌꯥꯅꯤꯡꯗ꯭ꯔꯕꯁꯨ ꯄꯥꯝꯕꯩ ꯂꯩꯇꯦ꯫ ꯍꯧꯖꯤꯛꯀꯤꯗꯤ ꯇꯉꯥꯏ ꯐꯗꯅ ꯃꯕꯣꯛꯅ ꯍꯥꯏꯕ ꯏꯟꯕ ꯇꯥꯔꯤ꯫ ꯍꯣꯔꯦꯟ ꯀꯣꯔꯧꯒ ꯎꯅꯔꯒ ꯋꯥꯔꯤ ꯄꯨꯝꯕ ꯇꯝꯂꯒ ꯀꯣꯔꯧꯅ ꯈꯨꯝꯂꯛꯄ ꯄꯥꯎꯈꯨꯝ ꯃꯍꯥꯛꯀꯤ ꯂꯝꯕꯤ ꯑꯣꯏꯔꯒꯦ ꯈꯟ ꯋꯥꯈꯜꯗ ꯆꯞ ꯌꯨꯡꯅ ꯈꯟꯈ꯭ꯔꯕꯅꯤ ꯂꯩꯈꯝ ꯃꯍꯥꯛꯇꯤ꯫ ꯆꯥꯎꯔꯦꯜ ꯍꯣꯏꯁꯨ ꯂꯩꯈꯝꯒꯤ ꯃꯌꯨꯝ ꯌꯧꯔꯛꯇꯨꯅ ꯃꯦꯝꯃꯒ ꯋꯥꯔꯤ ꯋꯥꯇꯥꯏ ꯇꯧꯔꯤ꯫ ꯂꯩꯈꯝꯁꯨ ꯊꯣꯛꯇ ꯌꯥꯗꯕꯒꯨꯝꯅ ꯆꯥ ꯄꯤꯕ ꯊꯣꯔꯛꯂꯝꯂꯒ ꯏꯃꯨꯡꯗ ꯆꯪꯈꯤꯔꯝꯃꯤ꯫ ꯃꯦꯝꯃꯅ, "ꯑꯗꯨꯗꯤ ꯏꯕꯨꯡꯉꯣ, ꯅꯨꯃꯤꯠ ꯑꯐꯕ ꯑꯃ ꯌꯦꯡꯂꯒꯅꯦ, ꯑꯉꯥꯡꯁꯤꯡꯒꯤ ꯀꯨꯊꯤ ꯌꯦꯡꯕꯤꯔꯒ ꯂꯨꯍꯣꯡꯕꯒꯤ ꯅꯨꯃꯤꯠ ꯂꯦꯞꯂꯁꯤꯀꯣ꯫" ꯁꯥꯎꯔꯦꯜꯅ, "ꯏꯅꯦ, ꯑꯗꯨꯝꯅ ꯍꯦꯛꯇ ꯇꯧꯔꯁꯤ꯫" ꯋꯥꯔꯤ ꯋꯥꯇꯥꯏ ꯈꯔ ꯇꯧꯔꯝꯂꯒ ꯃꯈꯣꯏꯁꯨ ꯃꯌꯨꯝꯗ ꯍꯟꯅꯕ ꯊꯣꯔꯛꯂꯝꯃꯤ꯫ ꯅꯥꯀꯜ ꯑꯃꯗꯅ ꯀꯣꯏꯖꯥꯝꯕꯅ ꯀꯣꯔꯧꯒꯤ ꯃꯌꯨꯝꯗ ꯇꯍꯥ ꯇꯍꯥ ꯂꯥꯛꯂꯝꯃꯤ꯫ "ꯏꯇꯥꯎ, ꯏꯇꯥꯎ ꯂꯩꯕ꯭ꯔꯣ?" ꯏꯕꯦꯟꯅꯨ ꯃꯄꯥꯟꯗ ꯀꯧꯔꯤꯕꯗꯨ ꯇꯥꯔꯗꯨꯅ ꯏꯃꯨꯡꯗꯒꯤ ꯊꯣꯛꯂꯛꯇꯨꯅ, "ꯍꯩꯃꯥ, ꯀꯣꯏꯖꯥꯝꯕ, ꯏꯆꯥ ꯑꯣꯏꯔꯦꯗꯅ꯫" ꯀꯣꯏꯖꯥꯝꯕꯅ, "ꯍꯣꯏ ꯏꯃꯥ, ꯏꯇꯥꯎꯕꯨ ꯂꯩꯈꯤꯕ꯭ꯔꯣ?" ꯏꯕꯦꯟꯅꯨꯅ, "ꯂꯩꯈꯤꯕꯅꯤ, ꯂꯩꯈꯤꯕꯅꯤ, ꯆꯪꯉꯨ, ꯃꯥꯒꯤ ꯀꯥꯗ ꯂꯩꯔꯝꯅꯤ꯫" ꯀꯣꯏꯖꯥꯝꯕ ꯏꯕꯦꯟꯅꯨꯒꯤ ꯄꯥꯎꯈꯨꯝꯒ ꯄꯤꯔꯝꯗ ꯀꯣꯔꯧꯒꯤ ꯃꯅꯥꯛ ꯇꯝꯅ ꯂꯥꯛꯂꯦ꯫ ꯀꯣꯔꯧꯁꯨ ꯃꯍꯥꯛꯀꯤ ꯀꯥꯗ ꯂꯩꯔꯝꯃꯤ꯫ ꯀꯣꯏꯖꯥꯝꯕ ꯇꯍꯥ ꯇꯍꯥ ꯀꯣꯔꯧꯗ ꯌꯦꯡꯗꯨꯅ ꯍꯥꯏꯔꯛꯏ, "ꯏꯇꯥꯎ, ꯅꯪꯕꯨ ꯅꯣꯏ ꯏꯃꯥ ꯍꯣꯏꯗ ꯂꯩꯐꯝꯒ ꯈꯪꯅꯩ ꯀꯥꯏꯅ ꯍꯥꯏꯈꯤꯕ꯭ꯔꯣ?" ꯀꯣꯔꯧ ꯅꯣꯛꯂꯒ, "ꯀꯥꯏꯗꯩꯅꯣꯗ ꯏꯇꯥꯎ, ꯑꯗꯨꯕꯨ ꯍꯦꯛꯇ ꯍꯥꯏꯕ ꯌꯥꯕ ꯋꯥꯔꯣ?" ꯀꯣꯏꯖꯥꯝꯕ ꯃꯊꯥ ꯈꯔ ꯁꯥꯅ ꯍꯥꯏꯔꯛꯏ, "ꯑꯁ, ꯑꯗꯨꯗꯤ ꯏꯇꯥꯎ, ꯋꯥꯁꯤ ꯂꯨꯗꯧꯔꯤꯅꯦ, ꯀꯝꯗꯧꯅꯤ ꯁꯤꯗꯤ?" ꯀꯣꯔꯧ ꯃꯇꯥꯎꯒꯤ ꯃꯇꯧꯗꯨꯗ ꯉꯛꯅ, "ꯀꯩꯗꯧꯔꯒꯦ ꯏꯇꯥꯎ? ꯀꯔꯤ ꯋꯥꯅꯣ ꯂꯨꯔꯤꯕꯁꯤꯕꯣ?" ꯀꯣꯏꯖꯥꯝꯕꯅ, "ꯅꯣꯏ ꯄꯥꯕꯅꯅꯦ, ꯑꯩꯈꯣꯏ ꯄꯥꯕ ꯍꯧꯔꯒ ꯅꯪꯒꯤ ꯃꯥꯡꯒꯣꯟ ꯀꯥꯕ ꯆꯠꯈ꯭ꯔꯤꯕꯁꯤꯅ ꯀꯔꯝꯕ ꯅꯨꯄꯤ ꯑꯣꯏꯖꯥꯠꯅꯣ?" ꯀꯣꯔꯧ ꯍꯦꯟꯅ ꯉꯛꯈ꯭ꯔꯦ ꯀꯣꯏꯖꯥꯝꯕꯒꯤ ꯋꯥꯁꯤꯗ꯫ "ꯀꯔꯤꯅꯣꯗ ꯏꯇꯥꯎ? ꯑꯩꯒꯤ ꯑꯣꯏꯔꯝꯂꯣꯏꯗ, ꯅꯪꯒꯤꯗꯨꯝ ꯑꯣꯏꯔꯝꯅꯤ꯫" ꯀꯣꯏꯖꯥꯝꯕꯅ, "ꯏꯇꯥꯎ, ꯑꯩꯒꯤꯗꯤ ꯅꯠꯇꯦꯅꯦ, ꯅꯪꯒꯤꯅꯤ꯫ ꯑꯩꯁꯨ ꯈꯪꯗꯦ꯫ ꯑꯩꯈꯣꯏ ꯏꯃꯥꯅ ꯍꯥꯏꯔꯛꯄꯅꯤ꯫ ꯅꯪꯒꯤ ꯅꯨꯄꯤ ꯍꯥꯏꯅꯕ ꯆꯠꯂꯤꯅꯤ ꯍꯥꯏ꯫" ꯀꯣꯔꯧ ꯂꯋꯥꯏ ꯂꯤꯟꯐꯨꯗꯣ ꯕ꯭ꯔꯖ ꯇꯥꯕꯒꯨꯝꯅ ꯆꯞ ꯃꯥꯟꯅꯈ꯭ꯔꯦ꯫ ꯃꯇꯥꯎꯒꯤ ꯋꯥꯁꯤꯗ ꯃꯥꯒꯤ ꯅꯨꯄꯤ ꯍꯥꯏꯅꯕ ꯆꯠꯂꯒ ꯃꯃꯥ ꯃꯄꯥꯅ ꯃꯉꯣꯟꯗ ꯍꯥꯏꯔꯝꯗ꯭ꯔꯤꯕꯁꯤꯅ ꯀꯔꯤꯒꯤ? ꯃꯥꯒꯤ ꯋꯥ ꯃꯆꯦꯠ ꯑꯃ ꯐꯥꯎꯕ ꯍꯪꯕꯤꯔꯝꯗꯅ ꯃꯃꯥ ꯃꯄꯥꯅ ꯇꯧꯔꯝꯂꯤꯕ ꯃꯌꯥꯝ ꯑꯁꯤꯗ ꯃꯍꯥꯛ ꯌꯥꯝꯅ ꯄꯦꯟꯗ꯭ꯔꯦ꯫ ꯂꯩꯈꯝꯕꯨꯁꯨ ꯃꯍꯥꯛꯅ ꯌꯥꯝꯅ ꯅꯨꯡꯁꯤ, ꯂꯩꯈꯝꯕꯨ ꯃꯍꯥꯛꯅ ꯊꯥꯗꯣꯛꯄꯁꯨ ꯉꯝꯂꯣꯏ꯫ ꯂꯩꯈꯝ ꯅꯠꯇꯕ ꯅꯨꯄꯤ ꯀꯅꯥꯕꯨꯁꯨ ꯃꯥꯒꯤ ꯅꯨꯄꯤ ꯑꯣꯏꯅ ꯂꯧꯕꯁꯨ ꯉꯝꯂꯣꯏ꯫ ꯀꯣꯔꯧ ꯁꯥꯎꯅꯤꯡꯕꯒꯤ ꯃꯌꯥꯏꯅ ꯀꯣꯏꯖꯥꯝꯕ ꯂꯩ ꯀꯥꯎꯊꯣꯛꯂꯝꯂꯒ ꯃꯃꯥꯒꯤ ꯅꯥꯛꯇ ꯂꯥꯛꯏ꯫ ꯏꯕꯦꯟꯅꯨꯁꯨ ꯆꯥꯛꯈꯨꯝꯗ ꯆꯥꯛ ꯊꯣꯡꯗꯨꯅ ꯂꯩꯔꯝꯃꯤ꯫ ꯀꯣꯔꯧ ꯃꯃꯥꯒꯤ ꯅꯥꯛꯇ ꯆꯪꯁꯤꯜꯂꯛꯇꯨꯅ ꯋꯥ ꯍꯪꯂꯛꯏ, "ꯏꯃꯥ, ꯄꯥꯕꯅ ꯑꯩꯒꯤ ꯅꯨꯄꯤ ꯍꯥꯏꯕ ꯆꯠꯈ꯭ꯔꯦ ꯍꯥꯏꯔꯤꯕꯁꯦ ꯆꯨꯝꯕ꯭ꯔꯥ?" ꯏꯕꯦꯟꯅꯨ ꯅꯣꯛꯂꯒ, "ꯏꯆꯥꯗꯤ ꯑꯣꯟꯊꯣꯛꯅ ꯊꯨꯅ ꯈꯪꯉꯝꯈ꯭ꯔꯦꯗ꯫ ꯑꯩꯁꯨ ꯅꯉꯣꯟꯗ ꯍꯥꯏꯒꯦ ꯇꯧꯔꯝꯕꯅꯤ, ꯅꯪꯅ ꯍꯥꯟꯅ ꯈꯪꯂꯝꯂꯦ꯫" ꯀꯣꯔꯧ ꯑꯁꯥꯎꯕ ꯄꯨꯝꯕ ꯐꯥꯖꯤꯜꯂꯒ ꯏꯪꯅ ꯇꯞꯅ ꯑꯗꯨꯃꯛ ꯍꯥꯏꯔꯛꯏ, "ꯏꯃꯥ, ꯃꯗꯨ ꯑꯩ ꯌꯥꯕ ꯉꯝꯂꯣꯏ꯫ ꯉꯜꯂꯤꯉꯩꯁꯤꯗꯅꯦ ꯍꯥꯏꯗꯣꯛꯄꯤꯈꯣ, ꯅꯠꯇ꯭ꯔꯕꯗꯤ ꯇꯨꯡꯗ ꯏꯃꯥꯍꯣꯏ ꯄꯥꯕꯍꯣꯏ ꯁꯣꯏꯗꯅ ꯆꯣꯞꯄ ꯅꯪꯒꯅꯤ꯫" ꯏꯕꯦꯟꯅꯨ ꯃꯆꯥꯅꯤꯄꯥꯒꯤ ꯋꯥꯗꯨꯗ ꯁꯥꯎꯅꯤꯡꯅ ꯄꯥꯎꯈꯨꯝ ꯄꯤꯔꯛꯏ, "ꯏꯃꯥꯒꯤ ꯏꯕꯨꯡꯉꯣ, ꯀꯔꯤꯅꯣ ꯅꯪꯅ ꯍꯥꯏꯔꯤꯕꯗꯨꯕꯣ? ꯑꯩꯈꯣꯏꯅ ꯁꯤꯜꯂꯤꯕ ꯄꯨꯝꯕ ꯏꯆꯥꯒꯤ ꯐꯅꯕꯅꯤꯅꯦ꯫ ꯅꯃꯥ ꯅꯄꯥ ꯑꯩꯈꯣꯏꯅ ꯅꯪꯒꯤ ꯐꯠꯇꯕ ꯁꯤꯟꯒꯗ꯭ꯔꯣ? ꯅꯨꯄꯤ ꯃꯆꯥꯗꯨ ꯌꯥꯝꯅ ꯐꯩ, ꯏꯪ ꯇꯞꯄꯤ, ꯃꯁꯛꯁꯨ ꯐꯖꯩ, ꯑꯋꯥꯠꯄ ꯑꯃꯠꯇ ꯂꯩꯇꯦ꯫ ꯏꯆꯥꯅ ꯁꯣꯏꯗꯅ ꯄꯥꯝꯒꯅꯤꯅꯦ꯫" ꯀꯣꯔꯧ ꯍꯧꯖꯤꯛꯁꯨ ꯑꯁꯥꯎꯕ ꯎꯠꯇꯦ, ꯑꯗꯨꯃꯛ ꯍꯥꯏꯔꯛꯏ, "ꯏꯃꯥ, ꯅꯆꯥꯗꯤ ꯍꯥꯏꯈ꯭ꯔꯕꯗꯤ ꯂꯣꯏ꯫ ꯏꯃꯥꯍꯣꯏ ꯆꯣꯞꯅꯤꯡꯗ꯭ꯔꯕꯗꯤ ꯋꯥꯐꯝꯁꯤ ꯉꯜꯂꯤꯉꯩꯗ ꯍꯥꯏꯗꯣꯛꯄꯤꯈꯣ꯫ ꯑꯩ ꯃꯥ ꯅꯠꯇꯅ ꯀꯅꯥꯕꯨꯁꯨ ꯅꯨꯡꯁꯤꯕ ꯉꯝꯂꯣꯏ꯫" ꯏꯕꯦꯟꯅꯨꯁꯨ ꯈꯣꯟ ꯀꯟꯅ ꯍꯥꯏꯔꯛꯏ, "ꯅꯪꯅ ꯍꯥꯏꯕꯗꯨꯅ ꯍꯦꯛꯇ ꯌꯥꯔꯗ꯭ꯔꯣ? ꯅꯃꯥ ꯅꯄꯥ ꯑꯩꯈꯣꯏꯒꯤ ꯃꯥꯏꯗꯤ ꯅꯪ ꯌꯦꯡꯂꯔꯣꯏꯁꯤꯔꯥ? ꯅꯃꯥ ꯅꯄꯥ ꯑꯩꯈꯣꯏꯕꯨ ꯃꯤꯃꯥꯡꯗ ꯌꯣꯟꯒꯦ ꯈꯛ ꯈꯟꯒꯅꯨꯀꯣ, ꯏꯃꯥꯒꯤ ꯏꯕꯨꯡꯉꯣ꯫" ꯀꯣꯔꯧ ꯍꯟꯗꯛꯇꯤ ꯑꯁꯥꯎꯕ ꯃꯥꯏꯊꯣꯡꯒ ꯂꯣꯏꯅꯅ ꯈꯨꯝꯃꯛꯏ, "ꯏꯃꯥ, ꯃꯤꯃꯥꯡꯗ ꯆꯣꯞꯅꯤꯡꯗ꯭ꯔꯕꯗꯤ ꯀꯔꯤꯒꯤ ꯋꯥꯐꯝ ꯑꯁꯤ ꯑꯩꯉꯣꯟꯗ ꯍꯥꯟꯅ ꯍꯧꯗꯣꯛꯄꯤꯔꯝꯗ꯭ꯔꯤꯕꯅꯣ? ꯍꯥꯏꯗꯕꯒꯤ ꯍꯥꯏꯗꯕ ꯋꯥꯐꯝꯁꯤꯁꯨ ꯏꯃꯥꯍꯣꯏꯅ ꯐꯅꯕ ꯁꯤꯟꯈꯣ, ꯑꯩ ꯌꯥꯎꯍꯜꯂꯛꯀꯅꯨ꯫" ꯀꯣꯔꯧ ꯋꯥ ꯃꯈꯥ ꯇꯥꯔꯝꯗꯅ ꯆꯥꯛꯈꯨꯝꯗꯒꯤ ꯊꯣꯛꯈꯤ꯫ ꯈꯣꯏꯖꯥꯝꯕꯁꯨ ꯆꯪꯁꯤꯟꯕ ꯉꯝꯗ ꯊꯣꯡꯖꯤꯜꯗ ꯂꯦꯞꯂꯝꯕꯅꯤ꯫ ꯃꯥꯁꯨ ꯃꯇꯥꯎꯒꯤ ꯃꯇꯨꯡ ꯏꯟꯅꯈꯤ꯫ ꯏꯕꯦꯟꯅꯨ ꯁꯥꯎꯅ ꯉꯥꯡꯍꯧꯔꯤ, "ꯍꯦ! ꯅꯪꯅꯅꯦ ꯍꯦꯛꯇ ꯌꯥꯗꯕ ꯌꯥꯕ꯭ꯔꯣ? ꯀꯅꯥꯅꯣ ꯃꯥꯅ ꯍꯧꯖꯤꯛ ꯑꯩ ꯃꯥ ꯅꯠꯇꯅ ꯅꯨꯡꯁꯤꯕ ꯉꯝꯂꯣꯏ ꯀꯥꯏꯅ ꯍꯥꯏꯔꯝꯕꯗꯨꯕꯣ? ꯅꯪꯒꯤ ꯅꯨꯡꯁꯤꯕꯗꯨꯅ ꯆꯠꯅꯕ ꯌꯥꯕ ꯅꯠꯇꯦ꯫ ꯃꯄꯥ ꯂꯥꯛꯈꯤꯁꯅꯨꯗꯅ, ꯂꯨꯍꯣꯡꯕ ꯊꯨꯖꯤꯟꯅꯕ ꯋꯥ ꯍꯧꯗꯣꯛꯀꯦ꯫ ꯅꯪꯅ ꯉꯝꯍꯜꯂꯔꯣꯏ꯫ ꯀꯔꯝꯕ ꯊꯣꯛꯂꯒꯗꯕ ꯑꯩꯁꯨ ꯈꯪꯗꯦ꯫ ꯌꯦꯡꯕ ꯇꯥꯔꯤ, ꯏꯁꯣꯔꯒꯤ ꯀꯨꯝꯍꯩꯅꯤ꯫" ꯅꯨꯡꯊꯤꯜ ꯅꯨꯃꯤꯗꯥꯡ ꯋꯥꯏꯔꯝꯒꯤ ꯃꯇꯝꯁꯤꯗ ꯀꯣꯔꯧ ꯄꯥꯔꯤ ꯍꯣꯏꯗ ꯈꯣꯏꯖꯥꯝꯕꯒ ꯂꯣꯏꯅꯅ ꯂꯥꯛꯏ꯫ ꯄꯥꯔꯤ ꯀꯣꯔꯧ ꯂꯥꯛꯄꯗ ꯍꯔꯥꯎꯅ ꯍꯥꯏꯔꯛꯏ, "ꯅꯪ ꯂꯥꯛꯄ ꯌꯥꯝꯅ ꯐꯔꯦ꯫ ꯑꯩꯁꯨ ꯅꯣꯏꯗꯅꯦ ꯅꯪ ꯀꯧꯕ ꯂꯥꯛꯀꯦ ꯇꯧꯔꯝꯃꯤ꯫" ꯀꯣꯔꯧꯅ, "ꯀꯩ ꯑꯔꯨꯕ ꯂꯩꯔꯒꯦ? ꯑꯩꯁꯨ ꯂꯩꯈꯝ ꯎꯗꯕ ꯀꯨꯏꯔꯦꯅ ꯎꯅꯒꯦ ꯂꯥꯛꯂꯤꯕꯅꯤ꯫ ꯅꯪ ꯑꯃꯨꯛꯇꯪ ꯀꯧꯊꯣꯛꯄꯤꯌꯣ꯫" ꯄꯥꯔꯤ ꯅꯣꯛꯂꯒ, "ꯑꯔꯨꯕ ꯀꯩꯁꯨ ꯂꯩꯇꯦꯗ꯫ ꯂꯩꯈꯝꯅꯅꯦ, ꯅꯪꯒ ꯑꯃꯨꯛꯇꯪ ꯎꯅꯅꯤꯡꯉꯦꯅ ꯑꯩꯉꯣꯟꯗ ꯄꯥꯎ ꯍꯥꯏꯕꯤꯌꯨ ꯍꯥꯏꯗꯅ ꯍꯥꯏꯔꯛꯄ꯫ ꯐꯅ ꯀꯨꯏꯔꯕꯅꯤ꯫ ꯑꯗꯨꯗ ꯑꯩꯁꯨ ꯊꯕꯛꯅ ꯌꯥꯗꯗꯅ ꯅꯪꯒꯤ ꯅꯅꯥꯛꯇ ꯂꯥꯛꯄ ꯁꯪꯗ꯭ꯔꯕꯅꯤ꯫ ꯅꯪ ꯂꯥꯛꯄ ꯐꯔꯦ꯫ ꯑꯩ ꯂꯩꯈꯝꯗꯨ ꯀꯧꯊꯣꯔꯛꯂꯒꯦ꯫ ꯅꯪ ꯄꯥꯠ ꯃꯄꯥꯟꯗ ꯉꯥꯏꯔꯝꯂꯣ꯫ ꯀꯩꯁꯨ ꯀꯨꯏꯔꯣꯏꯗ, ꯑꯩ ꯐꯠ ꯂꯥꯛꯀꯦ꯫" ꯄꯥꯔꯤꯁꯨ ꯂꯩꯈꯝ ꯀꯧꯕ ꯆꯠꯈ꯭ꯔꯦ꯫ ꯀꯣꯔꯧꯁꯨ ꯂꯩꯈꯝꯒ ꯃꯕꯥꯅꯤꯅ ꯍꯦꯛ ꯍꯦꯛ ꯎꯅꯕ ꯂꯣꯛꯇꯥꯛ ꯃꯄꯥꯟꯗꯨꯗ ꯂꯩꯈꯝꯕꯨ ꯉꯥꯏꯔꯤ꯫ ꯈꯣꯏꯖꯥꯝꯕꯁꯨ ꯀꯣꯔꯧꯒ ꯂꯩꯈꯝꯕꯨ ꯂꯥꯛꯄ ꯉꯥꯏꯃꯤꯟꯅꯔꯤ꯫ ꯏꯀꯨꯏ ꯀꯨꯏꯗꯅ ꯄꯥꯔꯤꯒ ꯂꯩꯈꯝꯒꯁꯨ ꯂꯥꯛꯃꯤꯟꯅꯔꯝꯃꯤ꯫ ꯂꯩꯈꯝ ꯋꯥ ꯉꯥꯡꯗꯦ, ꯀꯣꯔꯧꯗ ꯃꯨꯟꯅ ꯌꯦꯡꯗꯨꯅ ꯂꯩ꯫ ꯋꯥ ꯈꯪꯈ꯭ꯔꯕ ꯃꯃꯥꯟꯅꯕ ꯑꯅꯤ ꯑꯗꯨꯁꯨ ꯈꯔ ꯆꯠꯊꯣꯛꯂꯒ ꯂꯩꯈꯤ꯫ ꯂꯩꯈꯝ ꯀꯣꯔꯧꯗ ꯑꯁꯨꯝ ꯌꯦꯡꯂꯝꯕꯗꯒꯤ ꯍꯤꯛ ꯍꯤꯛ ꯂꯥꯎꯅ ꯀꯞꯊꯣꯔꯛꯂꯝꯃꯤ꯫ ꯀꯣꯔꯧ ꯄꯥꯈꯠꯅ ꯂꯩꯈꯝꯒꯤ ꯃꯀꯣꯛꯇ ꯅꯥꯟꯊꯕꯤꯗꯨꯅ ꯀꯞꯀꯅꯨ ꯍꯥꯏꯗꯨꯅ ꯊꯦꯝꯃꯛꯏ꯫ "ꯀꯩꯒꯤꯅꯣ ꯅꯪꯅ ꯀꯞꯂꯤꯕꯁꯤꯕꯣ? ꯅꯪꯅ ꯎꯅꯁꯤ ꯍꯥꯏꯕꯗ ꯑꯩꯅ ꯂꯥꯛꯇꯕꯒꯤꯔꯥ? ꯑꯗꯨꯒꯤ ꯑꯣꯏꯔꯕꯗꯤ ꯑꯩ ꯁꯣꯏꯈ꯭ꯔꯦ꯫ ꯃꯇꯨꯡꯗꯗꯤꯅꯦ, ꯅꯪꯒꯤ ꯅꯥꯛꯇ ꯇꯣꯏꯅ ꯇꯣꯏꯅ ꯑꯩ ꯂꯥꯛꯂꯒꯦ꯫ ꯀꯞꯄꯁꯤ ꯇꯣꯛꯑꯣ ꯁꯦ, ꯑꯩ ꯅꯨꯡꯉꯥꯏꯇꯦꯕ꯫" ꯂꯩꯈꯝ ꯀꯞꯅ ꯀꯞꯅ, "ꯇꯥ ꯀꯣꯔꯧ, ꯑꯩ ꯅꯪꯒ ꯀꯥꯏꯅꯕ ꯉꯝꯂꯣꯏ꯫ ꯑꯕꯣꯛꯅ ꯑꯩꯕꯨ ꯑꯇꯣꯞꯄ ꯅꯤꯄꯥ ꯑꯃꯗ ꯊꯥꯖꯈ꯭ꯔꯦ꯫ ꯑꯗꯨꯕꯨ ꯑꯩ ꯅꯪ ꯅꯠꯇꯕ ꯀꯅꯥꯕꯨꯁꯨ ꯍꯟꯅ ꯌꯦꯡꯅꯤꯡꯕ ꯐꯥꯎꯗꯦ꯫ ꯅꯪ ꯅꯠꯇꯕ ꯀꯅꯥꯒꯁꯨ ꯑꯩ ꯄꯨꯟꯁꯤ ꯆꯨꯞꯄ ꯂꯩꯃꯤꯟꯅꯕ ꯉꯝꯂꯣꯏ꯫" ꯀꯣꯔꯧ ꯂꯩꯈꯝꯒꯤ ꯋꯥꯗꯨꯗ ꯍꯥꯏꯐꯝ ꯈꯪꯗꯅ ꯆꯩꯅꯥ ꯑꯃ ꯊꯃꯣꯏꯗ ꯈꯪꯐꯥꯎ ꯐꯥꯎꯔꯛꯂꯝꯃꯤ꯫ ꯀꯣꯔꯧ ꯇꯞꯅ ꯍꯥꯏꯔꯛꯏ, "ꯅꯪꯗꯤ ꯀꯔꯤ ꯈꯜꯂꯤꯒꯦ?" ꯂꯩꯈꯝ ꯀꯣꯔꯧꯗ ꯌꯦꯡꯂꯒ, "ꯑꯩꯗꯤ ꯍꯧꯖꯤꯛꯃꯛ ꯅꯪꯒꯤ ꯅꯇꯨꯡ ꯏꯜꯂꯕꯁꯨ ꯉꯝꯒꯅꯤ꯫" ꯀꯣꯔꯧ ꯑꯄꯦꯟꯕ ꯐꯥꯎꯏ ꯂꯩꯈꯝꯒꯤ ꯋꯥꯗꯨꯗ꯫ ꯃꯥꯁꯨ ꯂꯩꯈꯝꯕꯨ ꯊꯃꯣꯏ ꯁꯦꯡꯅ ꯅꯨꯡꯁꯤꯕꯅꯤꯅ ꯋꯥ ꯂꯣꯠꯄ ꯄꯥꯝꯗꯕꯅ ꯁꯦꯡꯅ ꯑꯗꯨꯃꯛ ꯍꯥꯏꯔꯛꯏ꯫ "ꯑꯩꯁꯨ ꯏꯃꯥ ꯍꯣꯏꯅ ꯑꯩꯒꯤꯗꯃꯛ ꯅꯨꯄꯤ ꯑꯃ ꯍꯥꯏꯅꯗꯨꯅ ꯂꯩꯔꯝꯃꯤ꯫" ꯂꯩꯈꯝ ꯀꯞꯂꯒ, "ꯑꯗꯨꯗꯤ ꯅꯪ ꯑꯩꯕꯨ ꯃꯤꯔꯥꯏꯔꯒꯦ ꯈꯜꯂꯕ꯭ꯔꯥ?" ꯏꯃꯥ ꯄꯥꯕꯅ ꯍꯥꯏꯕ ꯏꯜꯂꯒꯦ ꯈꯜꯂꯤꯕ꯭ꯔꯥ?" ꯀꯣꯔꯧ ꯂꯩꯈꯝꯒꯤ ꯃꯤꯠꯂꯨ ꯄꯤꯔꯥꯡꯁꯤꯡꯗꯣ ꯃꯈꯨꯠꯅ ꯇꯩꯊꯣꯛꯄꯤꯔꯒ ꯊꯦꯝꯃꯛꯏ꯫ "ꯑꯄꯪꯕꯤ, ꯑꯩꯅ ꯑꯗꯨꯝꯅ ꯇꯧꯒꯅꯤ ꯈꯟꯕ꯭ꯔꯥ? ꯑꯩꯅ ꯅꯪꯕꯨ ꯄꯨꯟꯁꯤꯒꯤ ꯊꯥꯗꯣꯛꯂꯣꯏ ꯍꯥꯏꯈ꯭ꯔꯤꯕꯗꯨꯗꯤ?" ꯂꯩꯈꯝꯅ, "ꯑꯗꯨꯗꯤ ꯍꯧꯖꯤꯛ ꯏꯕꯥꯅꯤ ꯀꯩꯗꯧꯁꯦ ꯍꯥꯏꯕꯅꯣ?" ꯀꯣꯔꯧ ꯇꯞꯅ, "ꯋꯥꯁꯦ ꯂꯩꯈꯥꯏ ꯑꯃ ꯇꯥꯊꯣꯛꯂꯒ ꯏꯕꯥꯅꯤ ꯆꯦꯜꯂꯁꯤ꯫ ꯅꯪꯁꯨ ꯅꯪꯒ ꯍꯥꯏꯅ ꯁꯤꯡꯅꯔꯤꯕ ꯅꯤꯄꯥꯗꯨꯒ ꯎꯅꯔꯒ ꯅꯪꯒꯤ ꯑꯁꯦꯡꯕ ꯋꯥ ꯄꯨꯝꯕ ꯍꯥꯏꯔꯣ꯫ ꯑꯩꯁꯨ ꯅꯨꯄꯤꯗꯨꯒ ꯎꯅꯔꯒ ꯋꯥꯔꯤ ꯁꯥꯔꯒ ꯑꯩꯒꯤ ꯑꯄꯥꯝꯕꯗꯨ ꯍꯥꯏꯔꯒꯦ꯫ ꯃꯗꯨꯒꯤ ꯃꯇꯨꯡꯗ ꯑꯩꯈꯣꯏ ꯏꯕꯥꯅꯤ ꯆꯦꯜꯂꯁꯤ꯫ ꯅꯪ ꯌꯥꯅꯤꯡꯕ꯭ꯔꯥ?" ꯂꯩꯈꯝ ꯋꯥꯈꯜ ꯉꯥꯏꯍꯥꯛ ꯈꯜꯂꯒ ꯀꯣꯔꯧꯅ ꯍꯥꯏꯔꯤꯕꯁꯤꯅ ꯐꯔꯒꯅꯤ ꯈꯟ ꯃꯥꯁꯨ ꯍꯣꯏ ꯍꯥꯏꯗꯨꯅ ꯌꯥꯔꯤ꯫ ꯀꯣꯔꯧꯅ, "ꯑꯗꯨꯗꯤ ꯅꯪꯁꯨ ꯆꯪꯅꯕ ꯇꯧꯔꯣ, ꯃꯇꯝꯁꯤ ꯊꯦꯡꯂꯦ꯫ ꯁ꯭ꯋꯥꯏ ꯐꯥꯎꯕ ꯊꯤꯟꯕꯤꯒꯦ꯫" ꯂꯩꯈꯝꯁꯨ ꯀꯣꯔꯧꯅ ꯃꯇꯦꯛ ꯑꯃ ꯊꯤꯟꯕꯤꯔꯝꯂꯒ ꯀꯣꯔꯧꯁꯨ ꯊꯦꯡꯖꯤꯜꯂꯛꯄꯅ ꯃꯌꯨꯝꯗ ꯍꯟꯈꯤꯔꯝꯃꯤ꯫ ꯂꯩꯈꯝ ꯃꯈꯣꯡ ꯇꯞꯂꯤ ꯇꯞꯂꯤ ꯊꯥꯡꯗꯨꯅ ꯃꯈꯣꯏꯒꯤ ꯂꯩꯔꯛ ꯃꯆꯤꯜ ꯑꯗꯨꯗ ꯂꯥꯛꯂꯤ꯫ ꯀꯔꯣꯝꯗꯒꯤꯅꯣ ꯕꯁꯟꯇꯁꯨ ꯃꯃꯥꯟꯅꯕ ꯑꯅꯤ ꯑꯗꯨꯒ ꯂꯩꯈꯝꯒꯤ ꯃꯃꯥꯡꯗ ꯐꯠ ꯂꯩꯁꯤꯜꯂꯛꯏ꯫ ꯂꯩꯈꯝ ꯈꯪꯍꯧꯗ ꯕꯁꯟꯇꯅ ꯃꯍꯥꯛꯀꯤ ꯂꯝꯕꯤ ꯊꯠꯂꯛꯄꯗꯨꯗ ꯁꯥꯎꯅ ꯆꯩꯔꯛꯏ꯫ "ꯀꯩꯅꯣ ꯇꯧꯕꯤꯔꯤꯕꯁꯤꯕꯣ? ꯑꯩꯒꯤ ꯂꯝꯕꯤ ꯊꯠꯂꯤꯕꯁꯤ ꯀꯩꯒꯤꯅꯣ? ꯆꯠꯊꯣꯛꯁꯤ, ꯑꯩ ꯆꯠꯀꯦ, ꯊꯦꯡꯉꯦ꯫" ꯕꯁꯟꯇꯅ, "ꯅꯪ ꯉꯁꯤꯗꯤ ꯑꯩꯒꯤ ꯇꯨꯡ ꯏꯟꯗꯨꯅ ꯏꯕꯥꯅꯤ ꯆꯦꯟꯒꯗꯕꯅꯤ, ꯅꯪꯅ ꯌꯥꯗꯕꯁꯨ ꯌꯥꯔꯣꯏ꯫" ꯂꯩꯈꯝ ꯀꯔꯦꯝꯅꯅ ꯅꯣꯛꯂꯒ, "ꯀꯩꯅꯣ ꯇꯥ ꯕꯁꯟꯇ, ꯂꯝꯕꯤꯁꯤꯗ ꯆꯣꯌꯣꯜ ꯑꯃꯨꯛ ꯂꯣꯜꯂꯤꯕꯁꯤꯕꯣ?" ꯕꯁꯟꯇꯅ, "ꯂꯩꯈꯝ, ꯑꯩꯒꯤꯁꯨ ꯆꯣꯏꯔꯣꯜ ꯅꯠꯇꯦ꯫ ꯑꯁꯨꯛ ꯀꯨꯏꯅ ꯑꯩꯅ ꯅꯪꯕꯨ ꯅꯨꯡꯁꯤꯔꯛꯄꯁꯦ ꯑꯔꯦꯝꯕ ꯇꯥꯕ ꯌꯥꯔꯣꯏ꯫ ꯅꯪ ꯃꯤꯒꯤ ꯑꯣꯏꯈꯤꯕ ꯌꯥꯔꯣꯏ꯫ ꯌꯥꯝꯅ ꯂꯦꯝꯅ ꯐꯖꯅ ꯍꯥꯏꯔꯤꯉꯩꯁꯤꯗ ꯌꯥꯔꯣ, ꯅꯠꯇ꯭ꯔꯕꯗꯤ꯫" ꯂꯩꯈꯝ ꯁꯥꯎꯅ, "ꯅꯪ ꯀꯩꯗꯧꯒꯦ ꯍꯥꯏꯕꯅꯣ?" ꯁꯥꯖꯧ ꯁꯛ ꯀꯛꯅ ꯍꯥꯏꯔꯛꯏ, "ꯂꯩꯈꯝ, ꯅꯪ ꯅꯨꯄꯤꯅꯤ꯫ ꯄꯥꯝꯖꯔꯦ ꯃꯇꯤꯛ ꯅꯥꯄꯜ ꯌꯥꯝꯅ ꯇꯧꯒꯅꯨꯗ꯫ ꯑꯩꯈꯣꯏ ꯏꯇꯥꯎꯅ ꯍꯥꯏꯔꯤꯁꯤꯗ ꯌꯥꯕꯅ ꯅꯪꯒꯤ ꯑꯐꯕ ꯑꯣꯏꯅꯤꯀꯣ꯫" ꯂꯩꯈꯝ ꯁꯥꯖꯧꯒꯤ ꯋꯥꯗꯨꯗ ꯍꯦꯟꯅ ꯍꯦꯟꯅ ꯁꯥꯎꯅꯤꯡꯈ꯭ꯔꯦ꯫ "ꯑꯩꯅ ꯌꯥꯗ꯭ꯔꯕꯗꯤ?" ꯈꯪꯍꯧꯗꯦ ꯕꯁꯟꯇ ꯂꯥꯏꯈꯝꯒꯤ ꯈꯨꯗꯥꯡꯗ ꯇꯞ ꯂꯥꯎꯅ ꯈꯪꯄꯥꯏ ꯄꯥꯏꯔꯛꯏ꯫ "ꯌꯥꯗ꯭ꯔꯕꯗꯤ ꯐꯥꯔꯒ ꯂꯧꯕ ꯇꯥꯔꯦꯗꯅ꯫" ꯂꯩꯈꯝ ꯃꯈꯨꯠ ꯅꯥꯝꯃꯗꯨꯅ ꯕꯁꯟꯇꯒꯤ ꯈꯖꯥꯏꯗ ꯈꯨꯄꯥꯛꯅ ꯁꯥꯐꯨ ꯀꯟꯅ ꯊꯥꯖꯤꯜꯂꯤ꯫ "ꯈꯪꯕ꯭ꯔꯥ ꯅꯪ? ꯃꯤ ꯎꯁꯤꯠꯇꯕ꯫ ꯈꯨꯠꯁꯦ ꯊꯥꯗꯣꯛꯎ꯫ ꯊꯥꯗꯣꯛꯎ ꯍꯥꯏꯕꯅꯤ ꯈꯨꯠꯁꯦ꯫" ꯕꯁꯟꯇ ꯊꯥꯗꯣꯛꯄꯗꯤ ꯂꯥꯏꯔꯗꯅ ꯂꯩꯈꯝꯒꯤ ꯈꯨꯗꯥꯡ ꯅꯥꯝꯃꯗꯨꯁꯨ ꯄꯥꯏꯔꯒ ꯆꯤꯡꯕ ꯍꯧꯔꯛꯏ꯫ "ꯐꯖꯅ ꯍꯥꯏꯕꯗ ꯌꯥꯗ꯭ꯔꯕꯅꯤꯅ ꯅꯪ ꯍꯧꯖꯤꯛꯇꯤ ꯐꯥꯔꯒ ꯂꯧꯕ ꯇꯥꯔꯦꯗꯅ꯫" ꯂꯩꯈꯝ ꯃꯍꯥꯛꯁꯨ ꯃꯁꯥ ꯀꯟꯖꯅꯕ ꯀꯣꯏꯔꯥꯎ ꯂꯥꯎꯏ꯫ "ꯂꯩꯀꯥꯏ, ꯂꯩꯀꯥꯏ, ꯑꯩꯕꯨ ꯑꯃꯨꯛꯇ ꯀꯟꯕꯤꯌꯣ! ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯣ! ꯑꯕꯣꯛ, ꯑꯕꯣꯛ, ꯑꯩꯕꯨ ꯑꯃꯨꯛꯇ ꯀꯟꯕꯤꯌꯣ!" ꯕꯁꯟꯇ ꯄꯥꯈꯠꯅ ꯃꯦꯔꯥꯗ ꯑꯣꯟꯁꯤꯟꯗꯨꯅ ꯍꯥꯏꯔꯛꯏ, "ꯁꯤꯅꯕ ꯇꯥꯔꯦꯅꯦꯍꯦ ꯏꯇꯥꯎ꯫ ꯀꯔꯤ ꯌꯦꯡꯂꯤꯒꯦ? ꯉꯁꯥꯏ ꯄꯨꯔꯛꯄ ꯐꯤꯗꯨꯅ ꯃꯆꯤꯜꯗ ꯄꯨꯟꯁꯤꯜꯂꯨ꯫" ꯃꯦꯔꯥꯅ ꯂꯩꯈꯝꯒꯤ ꯃꯆꯤꯜꯗꯨ ꯐꯤꯗꯨꯅ ꯄꯨꯟꯁꯤꯜꯂꯤ꯫ ꯂꯩꯈꯝ ꯂꯥꯎꯕ ꯉꯝꯗ ꯐꯤꯗ꯭ꯔꯤꯡ ꯐꯤꯗ꯭ꯔꯤꯡ ꯆꯣꯡꯗꯨꯅ ꯃꯈꯣꯜꯗꯤ ꯊꯣꯛꯄ ꯉꯝꯗꯅ ꯋꯥꯅ ꯀꯞꯂꯤ꯫